ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯁꯦꯟꯗꯥꯟ ꯃꯥꯏꯕ ꯍꯥꯏꯔꯤꯕ ꯋꯥꯔꯤ ꯑꯗꯨꯒꯤ ꯃꯉꯥꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯁꯥꯈꯤ ꯑꯗꯣ ꯃꯃꯥꯏ ꯃꯃꯤꯠ ꯄꯨꯝꯕꯗꯨ ꯍꯨꯃꯥꯡꯅ ꯄꯨꯡꯂꯨꯞꯅꯤ꯫ ꯃꯍꯥꯛ ꯑꯗꯣ ꯁꯣꯔ ꯃꯐꯨꯏ ꯍꯣꯟꯅ ꯃꯤꯈꯞ ꯈꯪꯊꯣꯛꯊꯣꯔꯛꯂꯝꯃꯤ꯫ "ꯀꯔꯤꯅꯣ? ꯑꯩꯅ ꯍꯧꯖꯤꯛ ꯎꯈ꯭ꯔꯤꯕꯗꯨꯕꯨ ꯀꯔꯤꯅꯣ? ꯀꯔꯤꯅꯣ?" ꯍꯥꯏꯔꯒ ꯃꯃꯥꯏ ꯑꯗꯨ ꯀꯥꯗꯨꯒꯤ ꯑꯀꯣꯏꯕꯗ ꯀꯣꯏꯅ ꯀꯣꯏꯅ ꯌꯦꯡꯉꯤ꯫ ꯃꯆꯥꯅꯨꯄꯤ ꯑꯗꯨꯅ ꯇꯨꯝꯂꯤꯕ ꯐꯃꯨꯡ ꯑꯗꯨꯗ ꯃꯍꯥꯛꯀꯤ ꯅꯨꯄꯥ ꯇꯦꯝꯕꯗꯣ ꯎꯏꯔꯨꯝ ꯁꯥꯔꯨꯝ ꯇꯧꯔꯒ ꯉꯥꯔꯒ ꯂꯩꯔꯤ꯫ ꯅꯨꯃꯤꯠ ꯑꯁꯤ ꯅꯣꯡꯉꯥꯜꯂꯝꯗꯥꯏꯒꯤ ꯃꯇꯝ ꯑꯗꯨ ꯑꯣꯏꯁꯤꯜꯂꯛꯂꯝꯃꯤ꯫ ꯃꯥꯅꯤ, ꯉꯁꯥꯏ ꯃꯈꯩ ꯇꯧꯈ꯭ꯔꯤꯕ, ꯊꯣꯛꯈ꯭ꯔꯤꯕ ꯃꯌꯥꯝ ꯑꯗꯨ ꯇꯁꯦꯡ ꯇꯁꯦꯡꯅ ꯇꯥꯏꯕꯪꯒ ꯆꯞ ꯃꯥꯟꯅꯕ ꯁꯥꯈꯤꯒꯤ ꯈꯣꯝꯂꯦꯟ ꯃꯪꯂꯥꯟ ꯆꯥꯅꯤ꯫ ꯃꯍꯥꯛꯇꯤ ꯐꯃꯨꯡ ꯑꯁꯤꯗ ꯑꯗꯨꯃꯛ ꯍꯤꯞꯄꯗꯨꯗ ꯑꯗꯨꯃꯛ ꯇꯨꯝꯊꯈ꯭ꯔꯕꯖꯥꯠꯅꯤ꯫ ꯋꯥꯈꯜ ꯅꯨꯡꯉꯥꯏꯇ ꯅꯨꯡꯉꯥꯏꯇꯅ ꯃꯆꯥꯅꯨꯄꯤ ꯑꯗꯨ ꯍꯧꯖꯤꯛ ꯀꯔꯤꯁꯨ ꯇꯧꯗꯅ ꯈ꯭ꯔꯣꯛ ꯈ꯭ꯔꯣꯛ ꯅꯥꯈꯣꯛꯂꯒ ꯇꯨꯝꯃꯒ ꯂꯩꯔꯝꯃꯤ꯫ ꯁꯥꯈꯤꯅ, "ꯅꯤꯄꯥ, ꯅꯪꯕꯨ ꯇꯥꯕ꯭ꯔꯣ?" ꯇꯦꯝꯕꯅ, "ꯅꯨꯄꯤ, ꯀꯔꯤꯅꯣꯅꯦ ꯂꯥꯀꯧ ꯂꯥꯀꯧ ꯀꯧꯔꯤꯕꯗꯨꯕꯣ? ꯅꯣꯡꯉꯥꯜꯂꯕ꯭ꯔꯥ? ꯅꯆꯥꯅꯨꯄꯤꯗꯤ?" "ꯑꯣ, ꯃꯥꯗꯤ ꯇꯨꯝꯃꯒ ꯂꯩꯔꯦꯗꯅ ꯁꯤꯗ꯫ ꯑꯁ, ꯃꯥꯒꯤ ꯉꯔꯥꯡꯒꯤ ꯃꯑꯣꯡ ꯃꯇꯧ ꯑꯗꯨꯗ ꯑꯩ ꯄꯥꯈꯠꯂꯨꯔꯕꯅꯤꯅꯦ꯫ ꯑꯗꯨꯃꯛ ꯐꯝꯃꯒ ꯂꯩꯔꯤꯕꯅꯤꯅꯦ, ꯃꯥꯏꯊꯣꯡꯒꯁꯦ ꯏꯁꯨꯛ ꯁꯨꯛꯂꯗꯅ꯫ ꯁꯥꯎꯔꯤꯕ꯭ꯔꯥ ꯀꯔꯤꯅꯣ ꯈꯪꯗꯦ꯫ ꯃꯍꯥꯛꯀꯤ ꯉꯥꯃꯨꯛ ꯑꯍꯥꯎꯕ ꯂꯩꯗꯦ ꯀꯥꯏꯗꯅ ꯅꯤꯡꯉꯥꯏ ꯇꯧꯔꯤꯕ ꯖꯥꯠꯂ ꯈꯪꯗꯦ ꯍꯥꯏꯕꯅꯦ ꯑꯩꯕꯣ꯫" ꯁꯥꯈꯤꯅ, "ꯃꯄꯥ, ꯅꯪ ꯑꯁꯤꯗ ꯑꯃꯨꯛꯇ ꯂꯥꯛꯑꯣ, ꯋꯥ ꯑꯃꯇ ꯈꯟꯅꯁꯤ꯫" ꯇꯦꯝꯕ ꯃꯍꯥꯛꯀꯤ ꯅꯨꯄꯤꯒꯤ ꯃꯅꯥꯛ ꯆꯪꯁꯤꯜꯂꯒ ꯐꯃꯨꯡ ꯑꯗꯨꯗ ꯐꯝꯃꯤ꯫ ꯁꯥꯈꯤꯅ, "ꯏꯄꯥ, ꯑꯩꯅ ꯁꯨꯝ ꯈꯟꯕꯗ ꯑꯩꯈꯣꯏꯒꯤ ꯌꯨꯝ ꯑꯁꯤꯗ ꯂꯩꯔꯤꯕ ꯇꯣꯉꯥꯟꯕ ꯀꯥꯒꯤ ꯀꯥꯈꯜ ꯑꯁꯤꯗ ꯂꯩꯔꯤꯕ ꯁꯦꯟꯖꯦꯡꯒꯤ ꯈꯨꯖꯥꯏ ꯑꯁꯤ ꯃꯁꯤꯗꯒꯤ ꯄꯨꯝꯅꯃꯛ ꯊꯣꯛꯂꯛꯄ ꯑꯣꯏꯔꯝꯒꯗꯕ ꯃꯥꯜꯂꯤ꯫ ꯈꯨꯖꯥꯏ ꯑꯁꯤ ꯑꯩꯈꯣꯏꯅ ꯌꯨꯝ ꯑꯁꯤꯗꯒꯤ ꯊꯥꯞꯅ ꯇꯥꯝꯅ ꯄꯨꯊꯣꯛꯈꯤꯕꯅ ꯐꯒꯗꯕ ꯃꯥꯜꯂꯤ꯫" ꯇꯦꯝꯕꯅ ꯁꯣꯔ ꯁꯥꯡꯅ ꯍꯣꯟꯊꯖꯩ꯫ ꯑꯗꯨꯒ, "ꯅꯨꯄꯤ, ꯑꯩꯁꯨ ꯈꯜꯂꯤꯕꯅꯤ꯫ ꯑꯩꯁꯦ ꯅꯍꯥꯟ ꯃꯈꯩꯗꯤ ꯂꯥꯏꯔꯝ ꯇꯤꯂꯝꯒꯤ ꯊꯕꯛ ꯑꯁꯤꯗ ꯀꯌꯥ ꯊꯥꯖꯗꯕꯅꯤ꯫ ꯑꯗꯨꯕꯨ ꯍꯟꯗꯛꯁꯤ ꯀꯅꯥꯒꯨꯝꯕꯤ ꯅꯨꯄꯤ ꯑꯃꯒꯤ ꯈꯣꯟꯖꯦꯜꯗ ꯏꯁꯩ ꯁꯛꯄꯒꯨꯝ ꯀꯔꯤꯒꯨꯝ ꯁꯣꯝꯗꯒꯤꯔ, ꯌꯦꯅꯈꯥ ꯁꯣꯝꯗꯒꯤꯔ ꯇꯣꯏꯅ ꯇꯥꯏꯅꯦ꯫ ꯐꯔꯦ, ꯑꯗꯨꯕꯨ ꯃꯁꯤ ꯆꯞ ꯆꯥꯕ ꯑꯃ ꯈꯪꯗ꯭ꯔꯤ ꯐꯥꯎꯕꯗꯤ ꯑꯩꯗꯤ ꯂꯪꯊꯣꯛꯄ, ꯃꯐꯝ ꯑꯁꯤꯗꯒꯤ ꯇꯥꯝꯅ ꯊꯝꯈꯤꯕ ꯄꯥꯝꯗꯦ꯫ ꯀꯔꯤꯁꯨ ꯇꯧꯔꯣꯏꯁꯤ꯫ ꯅꯪ ꯑꯩꯉꯣꯟꯗ ꯊꯥꯖꯕ ꯊꯝꯃꯨ꯫ ꯑꯩꯅ ꯃꯁꯤ ꯄꯨꯝꯅꯃꯛ ꯗꯥꯏꯇ ꯂꯧꯒꯅꯤ꯫ ꯏꯆꯥꯅꯨꯄꯥ ꯑꯃꯗꯤ ꯏꯆꯥꯅꯨꯄꯤ ꯑꯁꯤ ꯃꯈꯣꯏ ꯅꯤꯡꯉꯥꯏ ꯇꯧꯔꯤꯕ ꯑꯣꯏꯔꯝꯒꯅꯤ꯫ ꯀꯔꯤꯁꯨ ꯈꯜꯂꯨꯅꯨꯁꯤ꯫ ꯑꯗꯨꯕꯨ ꯀꯥꯒꯤ ꯀꯥꯈꯜ ꯑꯁꯤ ꯃꯁꯤ ꯊꯣꯡ ꯑꯩꯅ ꯄꯥꯜꯂꯒꯅꯤ꯫ ꯊꯣꯡ ꯆꯦꯠꯅ ꯂꯣꯟꯁꯤꯜꯂꯒ ꯃꯁꯤ ꯊꯝꯂꯒꯗꯕꯅꯤ꯫" ꯁꯥꯈꯤꯅ, "ꯐꯔꯦ ꯃꯄꯥ꯫ ꯑꯗꯨ ꯃꯄꯥ, ꯑꯩꯈꯣꯏ ꯑꯅꯤꯅ ꯇꯧꯔꯤꯕ ꯁꯤꯟꯐꯝ ꯑꯁꯤꯕꯨ ꯊꯥꯗꯣꯛꯄꯅ ꯐꯔꯗ꯭ꯔꯅꯤ? ꯑꯩꯗꯤ ꯃꯁꯤ ꯇꯁꯦꯡꯅ ꯄꯥꯝꯗ꯭ꯔꯦꯗ꯫" ꯇꯦꯝꯕꯅ, "ꯍꯥꯏ, ꯅꯪꯕꯨ ꯊꯨꯃꯟꯈ꯭ꯔꯦꯅꯦ꯫ ꯑꯃꯨꯛꯇ ꯉꯥꯏꯈꯣꯅꯦ, ꯑꯈꯥꯡ ꯀꯜꯂꯨꯅꯦ ꯅꯨꯄꯤ꯫ ꯑꯩꯈꯣꯏꯅ ꯇꯧꯔꯤꯕ ꯊꯕꯛ ꯑꯁꯤꯗꯒꯤ ꯅꯠꯇ꯭ꯔꯣ ꯇꯔꯦꯠ ꯁꯦꯟꯖꯥ ꯃꯔꯥꯡ ꯀꯥꯏꯅ ꯐꯪꯕꯗꯒꯤ ꯍꯧꯖꯤꯛ ꯑꯩꯈꯣꯏꯅ ꯀꯣꯝꯗꯅ ꯅꯨꯡꯉꯥꯏꯅ ꯂꯩꯔꯤꯕꯁꯦ ꯄꯨꯟꯁꯤ ꯃꯔꯦꯜ ꯑꯃꯗ? ꯅꯪꯅ ꯈꯜꯂꯤꯕꯗꯣ ꯑꯩꯁꯨ ꯈꯪꯗꯕ ꯅꯠꯇꯦ꯫ ꯑꯩꯁꯨ ꯇꯁꯦꯡꯅ ꯁꯤꯟꯐꯝ ꯑꯁꯤ ꯄꯥꯝꯅ ꯆꯪꯈꯤꯕꯗꯤ ꯅꯠꯇꯦꯅꯦ꯫ ꯇꯔꯦꯠ ꯁꯦꯟꯖꯥ ꯑꯁꯤꯒꯤꯗꯃꯛ ꯈꯜꯂꯒ ꯆꯍꯤ ꯑꯃꯅꯤꯃꯨꯛ ꯁꯤꯟꯐꯝ ꯑꯁꯤ ꯑꯩꯈꯣꯏꯅ ꯐꯖꯅ ꯄꯥꯏꯔꯒ ꯁꯦꯟ ꯑꯁꯤ ꯁꯨꯞꯅꯩ ꯅꯩꯔꯒ ꯇꯥꯜꯍꯧꯔꯁꯤ꯫ ꯃꯗꯨꯗꯒꯤ ꯏꯔꯦꯟꯖꯅ ꯁꯤꯟꯐꯝ ꯑꯁꯤ ꯊꯥꯗꯣꯛꯂꯒ ꯏꯇꯩꯅꯧ ꯅꯨꯡꯉꯥꯏꯕ ꯄꯨꯟꯁꯤ ꯃꯔꯦꯜ ꯑꯃꯗ ꯂꯩꯔꯒꯗꯕꯅꯤ꯫" ꯑꯁꯨꯝꯅ ꯋꯥ ꯇꯥꯟꯅꯔꯝꯃꯤ ꯃꯇꯩ ꯃꯅꯥꯎ ꯑꯅꯤꯃꯛꯇꯨ꯫ ꯃꯇꯝꯗꯤ ꯍꯧꯖꯤꯟꯈꯤꯕꯅ ꯅꯣꯡꯉꯥꯜꯂꯤ꯫ ꯍꯥꯏꯈꯤꯕꯒꯤ ꯃꯇꯨꯡ ꯏꯟꯅ ꯑꯌꯨꯛ ꯑꯗꯨꯗ ꯃꯈꯣꯏꯒꯤ ꯁꯦꯟꯖꯦꯡꯒꯤ ꯈꯨꯖꯥꯏ ꯂꯩꯔꯤꯕ ꯃꯥꯡꯒꯣꯜꯒꯤ ꯅꯥꯀꯜ ꯀꯥꯒꯤ ꯀꯥꯈꯜ ꯑꯗꯣ ꯃꯗꯨꯒꯤ ꯊꯣꯡ ꯑꯃ ꯐꯖꯅ ꯄꯥꯜꯂꯝꯃꯤ꯫ "ꯅꯨꯄꯤ, ꯑꯁꯤ ꯑꯣꯏꯔꯕꯗꯤ ꯌꯥꯔꯦꯗꯅ꯫ ꯁꯣꯁꯤꯃꯁꯨ ꯑꯩꯅ ꯄꯥꯟꯁꯤꯜꯂꯒꯦ꯫ ꯑꯗꯣ ꯉꯁꯤꯁꯤꯕꯨ ꯑꯩꯈꯣꯏꯅꯤ ꯄ꯭ꯔꯣꯒ꯭ꯔꯥꯝꯒ ꯂꯩꯇꯕ꯭ꯔꯥ? ꯑꯩꯅ ꯈꯟꯕꯗꯗꯤ ꯉꯍꯥꯟ ꯑꯃꯗꯤ ꯍꯥꯏꯔꯛꯈꯤꯒꯨꯝ ꯇꯧꯕꯗꯥꯏꯅꯦ ꯐꯣꯟ ꯇꯧꯔꯛꯂꯒ꯫ ꯃꯗꯨꯕꯨ ꯉꯁꯤ ꯅꯠꯇꯕ꯭ꯔꯅꯤ?" ꯁꯥꯈꯤꯅ, "ꯃꯗꯨꯗꯤ ꯉꯁꯤ ꯅꯠꯇꯦꯌꯦ, ꯍꯌꯦꯡ ꯇꯥꯕꯅꯤ꯫ ꯍꯌꯦꯡ ꯑꯌꯨꯛ ꯌꯦꯟꯗꯥ ꯑꯉꯟꯕꯗ ꯋꯥꯏꯈꯨꯅꯧ ꯈꯨꯟꯗꯅꯤ꯫ ꯃꯗꯨ ꯇꯥꯟꯅ ꯆꯠꯀꯗꯕꯁꯦ ꯑꯩꯗꯤ ꯇꯟꯕꯨ ꯇꯜꯂꯦꯗ, ꯑꯣꯟꯊꯣꯛꯅ ꯂꯥꯞꯈ꯭ꯔ ꯄꯣꯠꯅꯤ꯫" ꯇꯦꯝꯕꯅ, "ꯍꯥꯏ, ꯅꯪꯕꯨ ꯃꯗꯨꯕꯨ ꯀꯌꯥꯝ ꯂꯥꯞꯄ ꯂꯝꯅꯣꯅꯦ? ꯏꯕꯥꯅꯤꯅ ꯃꯥꯟꯅꯔꯒ ꯑꯗꯨꯃꯛ ꯆꯠꯈ꯭ꯔꯒ ꯂꯣꯏꯔꯦ꯫ ꯒꯥꯔꯤꯗꯤ ꯈꯔ ꯂꯟꯕꯅꯤꯅꯦ꯫ ꯐꯔꯦ꯫ ꯅꯪꯕꯨ ꯆꯥꯛ ꯏꯟꯁꯥꯡꯒꯗꯨꯕꯨ ꯈꯔ ꯊꯨꯅ ꯂꯣꯏꯁꯤꯜꯂꯨ, ꯑꯩꯕꯨ ꯆꯥꯛ ꯂꯥꯝꯕꯅ ꯂꯣꯏꯔꯦ꯫ ꯑꯩꯒꯤ ꯄꯥꯡꯒꯜ ꯄꯨꯝꯅꯃꯛ ꯃꯁꯤꯒꯤ ꯊꯣꯡ ꯆꯟꯕꯁꯤꯗ ꯂꯣꯏꯅꯃꯛ ꯊꯥꯗꯈ꯭ꯔꯦꯗꯅ꯫" ꯃꯆꯥꯅꯨꯄꯤ ꯑꯃꯗꯤ ꯃꯆꯥꯅꯨꯄꯥꯗꯨ ꯀꯔꯤꯁꯨ ꯇꯧꯗꯅ ꯆꯦꯟꯁꯤꯜꯂꯛꯂꯝꯃꯤ ꯃꯃꯥ ꯃꯄꯥꯒꯤ ꯃꯅꯥꯛꯇ꯫ ꯑꯗꯨꯒ, "ꯄꯥꯕ, ꯏꯄꯥ ꯅꯤꯄꯥꯁꯦ ꯂꯥꯛꯅ ꯐꯥꯅꯕ ꯉꯝꯗ꯭ꯔꯦ꯫ ꯃꯈꯨꯠ ꯌꯥꯝꯅ ꯌꯥꯎꯋꯦ ꯄꯥꯕ꯫ ꯑꯁ, ꯑꯩꯗꯤ ꯃꯍꯥꯛꯁꯦ ꯁꯦꯟꯅꯕ ꯉꯝꯂꯣꯏꯀꯣ꯫ ꯄꯥꯕ ꯍꯣꯏꯅ ꯆꯠꯄꯗꯨꯗ ꯃꯍꯥꯛꯁꯨ ꯑꯗꯨꯃꯛ ꯄꯨꯕꯤꯈꯣ꯫" ꯇꯦꯝꯕꯅ, "ꯍꯣꯏ, ꯌꯥꯔꯣꯏꯅꯦ꯫ ꯀꯔꯤꯁꯨ ꯈꯟꯒꯅꯨꯁꯤ꯫ ꯑꯗꯣ ꯏꯕꯦꯝꯃ, ꯃꯇꯨꯡ ꯃꯅꯥꯎ ꯑꯁꯤꯒꯤ ꯀꯥꯒꯤ ꯀꯥꯈꯜ ꯑꯁꯤꯒꯤ ꯊꯣꯡ ꯑꯁꯤ ꯍꯥꯡꯗꯣꯛꯀꯦ ꯈꯛ ꯈꯟꯒꯅꯨꯀꯣ꯫ ꯊꯣꯡ ꯑꯁꯤ ꯐꯀꯥꯏꯒꯦꯅꯁꯨ ꯅꯤꯡꯒꯅꯨ꯫ ꯀꯔꯤꯒꯨꯝꯕ ꯃꯁꯤꯗ ꯅꯆꯤꯟ ꯅꯅꯥꯎꯅ ꯑꯩꯅ ꯍꯥꯏꯕꯁꯤ ꯌꯥꯗꯗꯅ ꯁꯣꯒꯤ ꯐꯀꯥꯏꯔꯒ ꯆꯪꯂꯝꯕ ꯇꯥꯔꯕ, ꯏꯄꯥꯅ ꯍꯜꯂꯛꯄ ꯃꯇꯝꯗ ꯅꯈꯣꯏ ꯑꯅꯤ ꯑꯩꯅ ꯀꯩꯗꯧꯏ? ꯅꯅꯝ ꯑꯗꯨꯗ ꯂꯤꯆꯩ ꯑꯁꯤꯅ ꯁꯥꯡꯅ ꯁꯥꯡꯅ ꯆꯤꯡꯒꯗꯕꯅꯤ꯫ ꯈꯪꯂꯦꯗꯅ?" ꯇꯁꯦꯡꯅ ꯍꯥꯏꯔꯕꯗ ꯇꯥꯊꯣꯠꯂꯩ ꯃꯄꯥ ꯑꯁꯤꯕꯨ ꯌꯥꯝꯅ ꯀꯤꯖꯕ ꯑꯉꯥꯡ ꯑꯃꯅꯤ꯫ ꯑꯗꯨꯅ ꯃꯄꯥꯅ ꯍꯥꯏꯕꯗꯨ ꯌꯥꯔꯝꯃꯤ꯫ ꯑꯁꯨꯝ ꯇꯧꯅ ꯑꯌꯨꯛ ꯑꯁꯤꯒꯤ ꯆꯥꯛꯂꯦꯟ ꯑꯗꯨ ꯃꯈꯣꯏ ꯏꯃꯨꯡ ꯃꯅꯨꯡ ꯑꯗꯨ ꯍꯥꯎꯕ ꯍꯥꯎꯇꯕ ꯑꯗꯨꯃꯛ ꯆꯥꯃꯤꯟꯅꯔꯤ꯫ ꯆꯥꯛ ꯇꯣꯛꯂꯕ ꯃꯇꯨꯡ ꯃꯪꯒꯣꯜ ꯐꯛꯁꯥꯡ ꯊꯥꯔꯒ ꯃꯇꯩ ꯃꯅꯥꯎꯗꯨ ꯐꯝꯃꯤꯟꯅꯔꯤ꯫ ꯃꯆꯥꯁꯨ ꯂꯩ꯫ ꯉꯔꯥꯡ ꯑꯍꯤꯡꯒꯤ ꯃꯇꯝꯗ ꯇꯥꯏꯕꯪꯒꯨꯝꯅ ꯃꯪꯂꯥꯟ ꯑꯗꯨꯗ ꯃꯪꯈꯤꯕ ꯄꯨꯝꯅꯃꯛꯇꯣ ꯁꯥꯈꯤꯅ ꯂꯣꯏꯅꯃꯛ ꯇꯝꯂꯔꯤ ꯃꯄꯨꯔꯣꯏꯕ ꯇꯦꯝꯕꯒꯤ ꯃꯐꯝꯗ꯫ ꯃꯗꯨ ꯄꯨꯝꯅꯃꯛ ꯇꯥꯔꯕꯗ ꯇꯦꯝꯕꯗꯣ ꯇꯨ ꯁꯨꯡꯈꯤꯕ ꯈꯪꯍꯧꯗꯦ꯫ "ꯅꯨꯄꯤ, ꯇꯁꯦꯡꯅꯃꯛ ꯅꯪꯒꯤ ꯃꯪ ꯑꯗꯨꯗꯤ ꯏꯁꯥꯁꯤ ꯇꯨꯕꯨ ꯁꯨꯡꯏꯗ, ꯃꯀꯨ ꯃꯪ ꯍꯥꯏꯕꯗꯨ ꯑꯣꯏꯈ꯭ꯔꯁꯅꯨ꯫ ꯑꯩꯅꯕꯨ ꯅꯪ ꯑꯁꯤꯕꯨ ꯅꯉꯛꯁꯝ ꯑꯗꯨ ꯃꯦꯠꯂꯒ ꯊꯥꯡꯀꯠꯂꯒ ꯂꯥꯠꯂꯒ ꯍꯥꯠꯂꯦ ꯍꯥꯏꯕ, ꯑꯗꯨꯒ ꯑꯩꯅ ꯌꯨꯝ ꯑꯁꯤꯗ ꯆꯦꯟꯁꯤꯟꯈ꯭ꯔꯦ ꯍꯥꯏꯔꯤꯕ꯫ ꯇꯥꯕꯗ ꯀꯤꯕꯨ ꯀꯤꯔꯦ꯫ ꯃꯁꯤ ꯄꯨꯝꯅꯃꯛ ꯅꯪꯅ ꯋꯥꯈꯜ ꯅꯨꯡꯉꯥꯏꯇꯅ ꯇꯨꯝꯂꯤꯕ ꯑꯣꯏꯔꯒꯅꯤ꯫" ꯑꯁꯨꯝꯅ ꯋꯥꯔꯤ ꯁꯥꯟꯅꯔꯤꯉꯩ ꯊꯣꯡꯒꯥꯜ ꯑꯗꯣꯝꯗꯒꯤ ꯑꯍꯜꯒꯤ ꯃꯇꯝ ꯑꯣꯏꯔꯕ ꯅꯤꯄꯥ ꯑꯃꯈꯛ ꯍꯥꯊꯨ ꯍꯥꯊꯨ ꯆꯪꯉꯛꯏ꯫ ꯃꯈꯨꯠꯇꯁꯨ ꯃꯣꯕꯥꯏꯜ ꯍꯦꯟꯁꯦꯠ ꯑꯃꯈꯛ ꯄꯥꯏꯔꯒ ꯆꯪꯉꯛꯏ꯫ "ꯌꯨꯝ ꯑꯁꯤꯕꯨ ꯑꯣꯖꯥ ꯃꯥꯏꯕ ꯇꯦꯝꯕ ꯈꯣꯏꯒꯤ ꯌꯨꯝ ꯑꯣꯏꯕꯤꯔꯕ꯭ꯔꯥ?" ꯇꯦꯝꯕꯅ, "ꯃꯥꯅꯤ, ꯀꯔꯤ ꯍꯥꯏꯕꯤꯒꯗꯕ? ꯀꯥꯈꯠꯄꯤꯔꯛꯎ꯫" ꯅꯤꯄꯥꯗꯨ ꯀꯥꯈꯠꯂꯤ꯫ ꯃꯣꯔꯥ ꯊꯥꯔꯤꯕꯗꯨꯗ ꯐꯝꯃꯤ꯫ "ꯑꯣꯖꯥ, ꯑꯣꯖꯥꯒ ꯊꯦꯡꯅꯕ ꯌꯥꯝꯅ ꯅꯨꯡꯉꯥꯏꯖꯔꯦ꯫ ꯑꯩꯗꯤ ꯑꯣꯖꯥ ꯍꯣꯏ ꯂꯩꯔꯝꯂꯔꯣꯏꯗ꯭ꯔꯥ, ꯑꯇꯣꯞꯄ ꯂꯥꯏ ꯌꯦꯡꯕꯒ ꯆꯠꯂꯝꯂꯒꯗ꯭ꯔꯥ ꯍꯥꯏꯗꯨꯅ ꯄꯥꯈꯠꯂꯨꯔꯕꯅꯤ꯫" "ꯍꯥꯏꯕꯤꯌꯨꯅꯦ, ꯍꯥꯏꯕꯤꯌꯨꯅꯦ꯫ ꯀꯔꯤꯒꯤꯗꯃꯛꯅꯣ? ꯑꯩꯈꯣꯏꯕꯨ ꯀꯔꯤ ꯂꯥꯏ ꯈꯣꯏꯔꯝꯕꯒꯤ ꯑꯣꯏꯔꯕ꯭ꯔꯥ?" ꯅꯤꯄꯥ ꯑꯗꯨꯅ, "ꯃꯥꯅꯤ ꯑꯣꯖꯥ꯫ ꯑꯩꯒꯤ ꯅꯨꯄꯤꯗꯣ, ꯃꯍꯥꯛ ꯑꯁꯤ ꯅꯍꯥꯟ ꯄꯥꯠꯇ ꯂꯣꯡ ꯈꯣꯟꯕ ꯆꯠꯂꯨꯕꯅꯤ꯫ ꯈꯥꯖꯤꯡ ꯆꯥꯅꯤꯡꯏ ꯍꯥꯏꯗꯨꯅ ꯈꯣꯟꯕ ꯆꯠꯈꯤꯕꯅꯤ꯫ ꯃꯍꯥꯛ ꯃꯊꯟꯗ ꯍꯦꯛ ꯂꯩꯍꯧꯔꯕ ꯖꯥꯠꯅꯤ ꯄꯥꯠ ꯑꯗꯨꯗ꯫ ꯑꯇꯩꯁꯤꯡ ꯑꯗꯨꯗꯤ ꯂꯣꯏꯅꯃꯛ ꯀꯥꯈꯠꯅꯈ꯭ꯔꯕ ꯖꯥꯠꯅꯤ꯫ ꯃꯍꯥꯛꯇꯤ ꯉꯥꯗꯨ ꯌꯥꯝꯅ ꯈꯣꯟꯕꯗ ꯐꯥꯏ ꯍꯥꯏꯗꯨꯅ ꯉꯥꯏꯍꯥꯛ ꯂꯩꯊꯧꯔꯕ ꯖꯥꯠꯅꯤ꯫ ꯃꯝꯂꯤ ꯃꯝꯂꯤ ꯇꯧꯔꯕ ꯁꯟꯙ꯭ꯌꯥ ꯃꯇꯝ ꯑꯗꯨꯗ ꯀꯥꯈꯠꯂꯛꯄ ꯃꯇꯝꯗ ꯃꯍꯥꯛꯀꯤ ꯃꯁꯥꯁꯤ ꯃꯔꯥꯡ ꯇꯨꯔꯥꯡ, ꯃꯔꯥꯡ ꯇꯨꯔꯥꯡ ꯂꯣꯏꯅꯃꯛ ꯂꯥꯡꯕꯅꯤ꯫ ꯑꯗꯨꯒ ꯍꯦꯛ ꯌꯨꯝ ꯌꯧꯔꯛꯄꯗꯒꯤ ꯅꯨꯃꯤꯗꯥꯡꯒꯤ ꯆꯥꯛ ꯇꯣꯛꯂ ꯃꯇꯨꯡ ꯇꯨꯝꯂꯝꯗꯥꯏꯒꯤ ꯃꯇꯝꯗ ꯑꯩꯒꯤ ꯅꯨꯄꯤ ꯑꯁꯤ ꯃꯁꯥꯁꯦ ꯃꯊꯦꯛ ꯃꯊꯦꯛ ꯊꯦꯛꯇꯅ ꯑꯃꯨꯛ ꯇꯣꯏꯕ ꯖꯒꯣꯏꯕꯨ ꯁꯥꯕꯨ ꯑꯁ ꯀꯤꯕꯗ ꯂꯣꯏꯔꯦ꯫ ꯃꯗꯨꯗꯒꯤ ꯑꯩꯈꯣꯏꯅ ꯑꯃꯥꯏꯕ ꯑꯃꯗꯒꯤ ꯑꯃꯗ ꯌꯦꯡꯕ ꯌꯥꯕ ꯌꯦꯡꯂꯤ꯫ ꯍꯧꯖꯤꯛ ꯐꯥꯎꯕ ꯐꯠꯇꯅ ꯂꯩ꯫ ꯅꯨꯃꯤꯠ 5ꯅꯤꯃꯨꯛꯇꯤ ꯁꯨꯖꯜꯂꯛꯂꯕꯅꯤ꯫ ꯃꯁꯤ ꯑꯣꯖꯥ ꯇꯦꯝꯕ, ꯑꯣꯖꯥꯅ ꯌꯦꯡꯕꯤꯔꯕꯗꯤ ꯁꯣꯏꯗꯅ ꯐꯒꯅꯤ ꯍꯥꯏꯗꯨꯅ ꯈꯜꯂꯤ꯫ ꯑꯣꯖꯥ, ꯑꯃꯨꯛꯇ ꯆꯠꯄꯤꯔꯨꯁꯤꯗꯣ, ꯉꯁꯤ ꯍꯦꯛꯇꯃꯛ ꯌꯦꯡꯁꯤ꯫" ꯇꯦꯝꯕꯅ, "ꯑꯗꯨꯗꯤ ꯄꯥꯈꯪꯕ ꯃꯥꯌꯣꯛꯅꯕꯅꯤꯗꯅ, ꯄꯥꯈꯪꯕ ꯑꯣꯛꯅꯔꯤ꯫ ꯑꯗꯨꯕꯨ ꯑꯣꯖꯥ, ꯉꯁꯤꯗꯤ ꯑꯩ ꯌꯥꯔꯣꯏꯗꯧꯔꯤ꯫ ꯍꯌꯦꯡꯁꯨ ꯄ꯭ꯔꯣꯒ꯭ꯔꯥꯝ ꯑꯃꯗꯤ ꯂꯩ꯫ ꯍꯪꯆꯤꯠ ꯑꯁꯤ ꯑꯣꯏꯅ ꯌꯦꯡꯂꯁꯤꯗꯅ꯫ ꯑꯣꯖꯥꯒꯤ ꯈꯨꯟꯕꯨ ꯀꯔꯤꯗꯒꯤ ꯑꯣꯏꯔꯕꯅꯣ?" "ꯑꯣꯖꯥ, ꯑꯩꯒꯤ ꯈꯨꯟꯗꯤ ꯄꯠꯌꯥ ꯈꯨꯟꯗꯒꯤꯅꯤ꯫ ꯃꯗꯨꯗ ꯍꯦꯛꯇꯃꯛ ꯑꯣꯖꯥ ꯂꯥꯛꯄꯤꯔꯣ꯫ ꯑꯩꯒꯤ ꯃꯤꯡꯅ ꯁꯅꯥꯇꯣꯝꯕꯤ ꯍꯥꯏꯗꯨꯅ ꯀꯧꯏ꯫ ꯑꯩꯒꯤ ꯃꯤꯡ ꯑꯁꯤ ꯄꯜꯂꯒ ꯑꯗꯨꯃꯛ ꯂꯥꯛꯄꯤꯔꯣ꯫ ꯁꯅꯥꯇꯣꯝꯕꯤ ꯈꯛ ꯄꯟꯕꯗ ꯃꯌꯥꯝꯅ ꯂꯣꯏꯅꯃꯛ ꯈꯪꯅꯔꯒꯗꯕꯅꯤ꯫" ꯅꯤꯄꯥꯗꯨ ꯇꯁꯦꯡꯅꯃꯛ ꯉꯁꯤ ꯃꯍꯥꯛꯀꯤ ꯅꯨꯄꯤ ꯑꯗꯨꯕꯨ ꯌꯦꯡꯕ ꯆꯠꯅꯤꯡꯕꯅꯤ, ꯄꯨꯅꯤꯡꯕꯅꯤ꯫ ꯑꯗꯨꯕꯨ ꯁꯪꯗ꯭ꯔꯦ ꯍꯥꯏꯔꯛꯄꯗꯨꯗ ꯃꯍꯥꯛ ꯅꯨꯡꯉꯥꯏꯇ ꯅꯨꯡꯉꯥꯏꯇ ꯆꯠꯈꯤꯔꯝꯃꯤ ꯅꯤꯄꯥꯗꯨ꯫ ꯇꯦꯝꯕꯅ, "ꯍꯩꯁ, ꯅꯨꯄꯤ, ꯁꯅꯥꯇꯣꯝꯕꯤ ꯄꯠꯌꯥ ꯈꯨꯟꯗꯒꯤꯅꯤ ꯍꯥꯏꯕ꯫ ꯍꯟꯗꯛꯀꯤ ꯅꯤꯄꯥ ꯑꯁꯤꯗꯤ ꯁꯦꯟꯖꯥꯎ ꯄꯥꯏꯕꯗꯨ ꯃꯥꯜꯂꯦ ꯍꯥꯏ꯫ ꯃꯈꯣꯏꯒꯤ ꯃꯈꯨꯜꯗ ꯁꯅꯥꯇꯣꯝꯕꯤ ꯍꯥꯏꯗꯨꯅ ꯍꯪꯕꯗ ꯈꯪꯒꯅꯤ ꯍꯥꯏꯗꯨꯅ ꯍꯥꯏꯔꯝꯂꯤꯕꯁꯤꯅ ꯇꯥꯛꯄꯗꯤ ꯂꯨꯄꯥ 30,000ꯗꯤ ꯃꯉꯣꯟꯗꯒꯤ ꯁꯦꯠꯄ ꯌꯥꯔꯒꯅꯤ꯫ ꯀꯔꯤꯕꯨ ꯇꯧꯔꯨꯒꯅꯤꯅꯦ? ꯑꯩꯅ ꯍꯦꯛꯇꯃꯛ ꯌꯦꯡꯉꯒ ꯂꯧꯒꯦ꯫ ꯐꯔꯒ ꯐꯩ, ꯐꯠꯇ꯭ꯔ ꯐꯠꯇ꯭ꯔꯦ, ꯃꯔꯥꯏꯕꯛ ꯍꯥꯏꯗꯅ꯫ ꯑꯩꯅ ꯍꯩꯊꯣꯏ ꯁꯤꯡꯊꯣꯏꯔꯨꯕꯒꯤ ꯋꯥ ꯅꯠꯇꯦ꯫ ꯑꯗꯨꯕꯨ ꯅꯨꯄꯤ, ꯍꯟꯗꯛꯀꯤ ꯑꯁꯤꯗꯤ ꯑꯔꯥꯏꯕ ꯑꯃꯗꯤ ꯑꯣꯏꯔꯣꯏꯗꯧꯔꯤ ꯍꯩ꯫ ꯃꯍꯥꯛꯀꯤ ꯅꯨꯄꯤ ꯑꯁꯤ ꯀꯔꯤꯒꯨꯝꯕ ꯂꯥꯏ ꯇꯝꯊꯤꯕ ꯑꯃꯗꯤ ꯑꯣꯛꯅꯕ ꯃꯥꯜꯂꯤ꯫ ꯄꯥꯠꯇ ꯂꯣꯡ ꯈꯣꯟꯕꯗ ꯀꯥꯈꯠꯂꯛꯄꯗ ꯃꯔꯥꯡ ꯇꯨꯔꯥꯡꯉꯤ ꯍꯥꯏꯔꯤꯕꯁꯤ꯫ ꯅꯪꯕꯨ ꯃꯁꯤꯕꯨ ꯀꯔꯤ ꯇꯧꯔꯝꯁꯤꯒꯦ? ꯍꯥ? ꯑꯩꯈꯣꯏꯅ ꯌꯦꯡꯂꯨꯕꯒꯤ ꯃꯇꯨꯡ ꯅꯣꯡ ꯅꯤꯅꯤ ꯐꯥꯎꯗꯤ ꯃꯍꯥꯛꯇꯨ ꯐꯔꯕꯗꯤ ꯐꯩꯗꯅ, ꯑꯗꯨꯒꯤ ꯃꯇꯨꯡ ꯑꯃꯨꯛ ꯍꯧꯔꯒꯦ ꯍꯧꯖꯔꯛꯁꯅꯤ, ꯑꯃꯨꯛ ꯌꯦꯡꯕ ꯂꯥꯛꯆꯔꯁꯤꯅꯤ꯫ ꯑꯗꯨ ꯑꯣꯏꯔꯕꯗꯤ ꯍꯟꯖꯤꯟ ꯍꯟꯖꯤꯟ ꯄꯩꯁꯥ ꯑꯁꯤ ꯀꯣꯠꯄ ꯌꯥꯔꯦꯗꯅ꯫ ꯀꯔꯤ ꯇꯧꯁꯤꯒꯦ ꯅꯨꯄꯤ?" ꯁꯥꯈꯤꯅ, "ꯑꯁ, ꯃꯄꯥ ꯅꯪꯒꯤ ꯋꯥꯈꯜꯁꯤꯗꯤꯀꯣ, ꯑꯌꯥꯕꯤꯅꯤ꯫ ꯁꯦꯟꯕꯨ ꯍꯟꯖꯤꯟ ꯍꯟꯖꯤꯟ ꯂꯧꯔꯒ ꯂꯩꯔꯕꯗꯤ ꯁꯥꯎꯔꯛꯂꯣꯏꯗ꯭ꯔꯥ ꯍꯥꯏꯕꯅꯤ ꯃꯤꯁꯦ꯫ ꯑꯗꯨꯒꯤ ꯋꯥꯕꯨ ꯃꯄꯥ, ꯃꯍꯥꯛꯀꯤ ꯅꯨꯄꯤꯒꯤ ꯃꯁꯥꯗ ꯇꯧꯔꯤꯕꯗꯣ ꯑꯦꯂꯔꯖꯤꯒꯤ ꯃꯣꯂꯣꯝ ꯑꯃꯈꯛ ꯂꯩꯔꯒ ꯂꯣꯏꯔꯦ꯫ ꯑꯦꯂꯔꯖꯤ ꯊꯣꯛꯄ, ꯁ꯭ꯀꯤꯟꯒꯤ ꯑꯦꯂꯔꯖꯤ ꯊꯣꯛꯄꯒꯤ ꯃꯗꯨ ꯍꯦꯛꯇꯃꯛ ꯇꯩꯔꯒ ꯃꯍꯥꯛ ꯂꯥꯏꯒꯤ ꯑꯣꯏꯔꯕꯁꯨ ꯑꯃꯒꯤ ꯑꯣꯏꯔꯕꯁꯨ ꯅꯣꯡ ꯅꯤꯅꯤꯗꯤ ꯐꯒꯅꯤꯗꯅ꯫ ꯃꯗꯨꯕꯨ ꯐꯔꯕꯗꯤ ꯑꯩꯈꯣꯏ ꯑꯅꯤ ꯄꯩꯁꯥꯗꯣ ꯑꯃꯨꯛ ꯄꯨꯔꯒ ꯂꯥꯛꯄ ꯌꯥꯔꯦ꯫ ꯑꯗꯨꯒ ꯑꯃꯨꯛ ꯀꯧꯔꯛꯂꯕꯗꯤ ꯆꯠꯄ ꯍꯥꯏꯗꯨꯅꯤ ꯃꯄꯥ, ꯑꯁꯨꯝꯅ ꯇꯧꯔꯁꯤ꯫" ꯁꯥꯈꯤꯅ ꯏꯊꯥ ꯍꯦꯛ ꯊꯥꯖꯗꯅ ꯉꯁꯤ ꯃꯄꯨꯔꯣꯏꯕꯅ ꯇꯧꯔꯤꯕ ꯊꯕꯛ ꯑꯁꯤꯗ ꯄꯨꯛꯅꯤꯡ ꯆꯪꯁꯤꯟꯕꯒꯤ ꯃꯑꯣꯡꯗ ꯍꯥꯏꯔꯛꯄꯁꯤꯗ ꯇꯦꯝꯕꯗꯨꯗꯤ ꯍꯔꯥꯎꯕꯅ ꯂꯣꯏꯔꯝꯃꯤ꯫ "ꯑꯩꯒꯤ ꯅꯨꯄꯤ ꯋꯥꯈꯜ ꯂꯩꯒ ꯍꯩ꯫ ꯍꯣꯏꯅꯦ, ꯁ꯭ꯀꯤꯟ ꯑꯦꯂꯔꯖꯤ ꯊꯣꯛꯄꯒꯤ ꯃꯣꯂꯣꯝ ꯑꯃꯈꯛ ꯂꯩꯔꯒ ꯂꯣꯏꯔꯦ꯫ ꯑꯗꯨꯒ ꯃꯈꯣꯏ ꯎꯍꯟꯗꯕꯤꯗ ꯅꯪꯅ ꯍꯦꯛ ꯇꯩꯍꯜꯂꯕ, ꯑꯗꯨ ꯑꯣꯏꯔꯕꯗꯤ ꯃꯍꯥꯛ ꯅꯣꯡ ꯅꯤꯅꯤ ꯐꯒꯅꯤꯗꯅ꯫ ꯃꯈꯣꯏꯅꯁꯨ ꯍꯤꯗꯥꯛꯅꯤ ꯍꯥꯏꯗꯨꯅ ꯃꯥꯏ ꯈꯟꯖꯔꯁꯤ꯫ ꯑꯁꯨꯝꯅ ꯇꯧꯔꯁꯤ꯫" ꯑꯁꯨꯝꯅ ꯃꯇꯩ ꯃꯅꯥꯎ ꯑꯅꯤꯃꯛꯇꯨ ꯀꯌꯥꯗ ꯀꯣꯛ ꯂꯩꯅ ꯈꯨꯗꯛ ꯑꯁꯤꯗ ꯃꯗꯨ ꯂꯥꯌꯦꯡꯅꯕꯒꯤ ꯄꯊꯥꯞ ꯑꯗꯨ ꯄꯨꯊꯣꯛꯈ꯭ꯔꯤ꯫ ꯑꯗꯨ ꯃꯈꯣꯏꯅ ꯍꯧꯖꯤꯛ ꯇꯧꯔꯤꯕ ꯋꯥꯈꯜ ꯂꯩꯔꯦ ꯍꯥꯏꯗꯨꯅ ꯍꯣꯠꯅꯔꯤꯕꯁꯤꯡ ꯑꯁꯤ ꯄꯣꯂꯣꯏꯗ ꯀꯔꯤ ꯑꯣꯏꯔꯛꯄ ꯍꯥꯏꯕꯗꯤ ꯇꯨꯡꯒꯤ ꯋꯥꯈꯜꯒ ꯑꯃꯠꯇ ꯈꯜꯂꯨꯗꯦ꯫ ꯉꯥꯏꯍꯥꯛ ꯉꯥꯏꯍꯥꯛꯀꯤꯗ ꯈꯟꯕ ꯇꯥꯏꯕꯪ ꯃꯤꯑꯣꯏꯕꯒꯤ ꯃꯄꯣꯛꯅꯤ ꯍꯥꯏꯕꯗꯨ ꯑꯇꯥꯛꯅꯔꯤ꯫ ꯅꯨꯃꯤꯠ ꯑꯗꯨꯒꯤ ꯅꯨꯃꯤꯗꯥꯡ ꯋꯥꯏꯔꯝꯒꯤ ꯃꯇꯝꯗꯤ ꯑꯣꯏꯁꯤꯜꯂꯛꯂꯝꯃꯤ꯫ ꯃꯆꯥꯅꯨꯄꯤ ꯇꯥꯊꯣꯠꯂꯩ ꯑꯃꯗꯤ ꯃꯄ꯭ꯋꯥꯅꯤꯄꯥ ꯏꯗꯨ ꯅꯤꯡꯊꯧ ꯑꯗꯣ ꯁꯨꯃꯥꯡ ꯃꯇꯣꯜ ꯑꯗꯨꯗ ꯆꯦꯟ ꯆꯣꯡꯗꯨꯅ ꯁꯥꯟꯅꯔꯤ꯫ ꯇꯦꯝꯃꯅ, "ꯍꯥꯏ ꯏꯕꯦꯝꯃ, ꯅꯄ꯭ꯋꯥꯅꯤꯄꯥ ꯑꯗꯨꯒ ꯅꯪꯅ ꯁꯨꯃꯥꯡꯗꯨꯗ ꯁꯥꯟꯅꯔꯤꯕꯗꯨ ꯇꯨꯁꯟꯗꯅ ꯁꯣꯏꯗꯅ ꯁꯣꯛꯄ ꯇꯥꯔꯦꯅꯦ꯫ ꯁꯨꯃꯥꯡ ꯑꯗꯨꯅꯒ ꯂꯩꯀ꯭ꯔꯛ ꯆꯥꯎꯅ ꯆꯥꯎꯅ ꯆꯠꯄꯅꯤ꯫ ꯆꯪꯉꯣ, ꯆꯪꯉꯣ, ꯁꯟꯙ꯭ꯌꯥ ꯃꯇꯝꯗꯨ ꯑꯣꯏꯁꯤꯜꯂꯛꯂꯦ꯫ ꯃꯁꯤꯗ ꯏꯔꯦꯟꯖꯅ ꯆꯪꯉꯛꯑꯒ ꯄꯣꯊꯥꯎ ꯂꯥꯎꯅꯦ, ꯅꯈꯣꯏꯕꯨ ꯋꯥꯔꯤꯅꯦ, ꯅꯃꯥꯏꯀꯗꯣ ꯍꯨꯃꯥꯡꯅ ꯄꯨꯡ ꯂꯨꯞꯂꯦ꯫" ꯇꯥꯊꯣꯠꯂꯩꯅ, "ꯑꯧ ꯄꯥꯕ, ꯂꯥꯛꯂꯦ" ꯍꯥꯏꯔꯒ ꯃꯧꯄ꯭ꯋꯥꯅꯤꯄꯥꯗꯨ ꯄꯝꯂꯒ ꯆꯪꯉꯛꯏ꯫ ꯑꯗꯨꯒ ꯍꯧꯖꯤꯛꯇꯤ ꯃꯥꯡꯒꯣꯜꯗꯨꯗ ꯃꯈꯣꯏ ꯑꯅꯤꯃꯛꯇꯣ ꯃꯄꯥꯒ ꯁꯥꯟꯅꯔꯒ ꯂꯩ꯫ ꯃꯇꯝ ꯑꯁꯤꯗ ꯌꯦꯅꯈꯥ ꯑꯗꯣꯝꯗꯒꯤ ꯁꯈꯤ ꯑꯗꯨ ꯎꯔꯥꯎ ꯊꯔꯥꯎꯗꯅ ꯆꯦꯟꯊꯣꯔꯛꯂꯝꯃꯤ꯫ "ꯃꯄꯥ, ꯃꯄꯥ!" ꯍꯥꯏꯗꯨꯅ꯫ ꯇꯦꯝꯃꯅ, "ꯀꯩꯗꯧꯔꯒꯦꯅꯦ ꯅꯨꯄꯤ ꯅꯪꯕꯣ? ꯅꯪꯕꯣ? ꯏꯪꯈꯣꯜꯒꯤ ꯃꯈꯥꯔꯣꯝ ꯀꯥꯆꯤꯜ ꯑꯁꯣꯝꯗꯒꯤ ꯁꯥ ꯃꯔꯣꯏ ꯈꯔ ꯃꯜꯂꯨꯒꯅꯤ ꯍꯥꯏꯅ ꯆꯠꯈꯤꯕꯗꯥꯏꯅꯦ? ꯍꯥ? ꯀꯔꯤ ꯇꯧꯔꯛꯂꯕ?" ꯁꯈꯤꯅ, "ꯃꯄꯥ, ꯃꯝꯂꯤ ꯃꯝꯂꯤꯕ ꯃꯇꯝꯁꯤꯗ ꯑꯩꯅ ꯁꯥ ꯃꯔꯣꯏ ꯍꯦꯛꯂꯤꯉꯩ ꯑꯩꯈꯣꯏꯒꯤ ꯏꯪꯈꯣꯜ ꯆꯨꯊꯦꯛ ꯑꯗꯣꯝꯗ ꯀꯅꯥꯅꯣ ꯈꯪꯗꯦ, ꯃꯨꯁꯤꯟ ꯍꯦꯛ ꯃꯨꯏ ꯃꯄꯥ, ꯑꯩꯉꯣꯟꯗ ꯃꯨꯟꯅ ꯌꯦꯡꯂꯝꯂꯒ ꯍꯦꯛꯇꯃꯛ ꯈꯨꯠ ꯂꯩꯁꯤꯟꯈꯤꯕꯒꯤ ꯋꯥꯅꯤ꯫ ꯑꯩꯅ ꯌꯦꯡꯁꯤꯜꯂꯨꯕ ꯃꯇꯝꯗ ꯀꯅꯥꯁꯨ ꯂꯩꯔꯝꯗꯦ꯫ ꯑꯩ ꯀꯤꯕꯅ ꯂꯣꯏꯔꯦ ꯃꯄꯥ꯫" "ꯌꯦꯔꯥ ꯅꯨꯄꯤ, ꯅꯪ ꯄꯪꯎꯗ ꯎꯕ ꯑꯣꯏꯔꯝꯒꯅꯤꯗ, ꯅꯠꯇ꯭ꯔꯒꯅ ꯍꯤꯡꯒꯣꯜ ꯀꯣꯟꯕ ꯂꯥꯏꯒ ꯑꯣꯏꯔꯤꯕ ꯖꯥꯠꯂꯣ? ꯂꯥꯎ, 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 ꯏꯕꯦꯝꯃ, ꯅꯈꯣꯏꯅꯤ ꯏꯃꯨꯡꯗ ꯆꯪꯉꯨ, ꯐꯖꯅ ꯂꯩꯔꯝꯃꯨ" ꯍꯥꯏꯔꯒ ꯇꯦꯝꯕꯒ ꯃꯍꯥꯛꯀꯤ ꯅꯨꯄꯤꯒꯗꯣ ꯍꯤꯡꯒꯣꯜꯒꯤ ꯀꯥꯆꯤꯟ ꯃꯈꯥꯔꯣꯝ ꯑꯗꯣꯝꯗ ꯆꯪꯂꯝꯃꯤ꯫ ꯑꯗꯨꯕꯨ ꯀꯅꯥꯁꯨ ꯂꯩꯕ ꯎꯗꯦ꯫ ꯇꯦꯝꯕꯅ ꯃꯍꯥꯛꯀꯤ ꯅꯨꯄꯤ ꯁꯈꯤꯗ ꯆꯩꯔꯝꯃꯤ꯫ "ꯅꯨꯄꯤ, ꯅꯪꯅ ꯀꯔꯤꯒꯤꯅꯣ ꯑꯉꯥꯡ ꯅꯨꯄꯤꯒꯤ ꯃꯃꯥꯡꯅꯤ ꯈꯪꯗꯦ, ꯑꯃꯅꯤ ꯈꯪꯗꯦ, ꯄꯨꯡꯍꯥꯏꯗ ꯍꯥꯏꯔꯤꯕꯗꯣ? ꯑꯉꯥꯡꯁꯤꯡ ꯑꯁꯤ ꯀꯤꯔꯕꯗꯤ ꯇꯨꯡ ꯏꯟꯅꯔꯛꯀꯦ ꯍꯥꯏꯔꯕꯗꯤ ꯀꯝꯗꯧꯒꯅꯤ? ꯍꯌꯦꯡꯒꯤ ꯄ꯭ꯔꯣꯒ꯭ꯔꯥꯝ ꯑꯁꯤ ꯀꯥꯏꯔꯣꯏꯗꯣꯔꯤꯕ꯭ꯔꯥ? ꯑꯀꯤꯕꯒꯤ ꯋꯥꯗꯣ ꯑꯉꯥꯡ ꯅꯨꯄꯤꯒꯤ ꯃꯃꯥꯡꯗ ꯈꯛ ꯁꯥꯔꯛꯀꯅꯨꯅꯦ ꯅꯪꯕꯨ꯫ ꯀꯅꯥꯅꯣ ꯑꯣꯏꯔꯝꯒꯅꯤ? ꯂꯥꯏꯃꯣ ꯇꯤꯟꯅꯤꯒ ꯑꯣꯏꯔꯝꯒꯅꯤ꯫ ꯍꯤꯡꯒꯣꯜꯒꯤ ꯁꯨꯊꯦꯛ ꯑꯗꯣꯝꯗ ꯂꯩꯌꯨ꯫ ꯀꯔꯤꯁꯨ ꯁꯣꯛꯀꯗꯕ ꯅꯠꯇꯦ꯫ ꯂꯥꯎ, ꯂꯥꯎ, ꯂꯥꯎ꯫ ꯏꯔꯦꯟꯖꯅ ꯑꯩꯈꯣꯏ ꯅꯨꯡꯗꯥꯡꯒꯤ ꯆꯥꯛ ꯑꯗꯨ ꯊꯣꯡꯉꯨ ꯂꯥꯎ꯫ ꯅꯪꯕꯨ ꯑꯩꯅ ꯉꯍꯥꯟ ꯂꯩꯔꯛꯄ ꯉꯥ ꯑꯌꯥꯏꯕꯗꯨꯕꯨ ꯊꯣꯡꯒꯦ ꯍꯥꯏꯔꯤꯕ꯭ꯔꯥꯅꯦ?" "ꯐꯔꯦ ꯃꯄꯥ, ꯂꯥꯛꯂꯣ꯫ ꯑꯁ, ꯏꯁꯥ ꯏꯇꯨꯕꯨ ꯁꯨꯡꯏ꯫ ꯃꯃꯥꯡꯒꯤ ꯃꯇꯝꯗ ꯑꯁꯤꯒꯨꯝꯅ ꯑꯩ ꯑꯀꯤ ꯇꯨꯖꯨꯡꯕꯁꯤ ꯑꯃꯨꯛꯇ ꯄꯣꯛꯇ꯭ꯔꯤꯕꯅꯤ꯫ ꯉꯁꯤꯗꯤ ꯊꯦꯡꯅꯔꯦ꯫" ꯑꯁꯤ ꯍꯥꯏꯔꯒ ꯁꯥꯈꯤꯒ ꯃꯄꯨꯔꯣꯏꯕ ꯇꯦꯝꯕꯒꯗꯣ ꯏꯃꯨꯡꯗ ꯆꯪꯈ꯭ꯔꯦ꯫ ꯇꯁꯦꯡꯃꯛ ꯍꯥꯏꯔꯕꯗ ꯃꯈꯣꯏꯅ ꯂꯩꯔꯤꯕ ꯌꯨꯝ ꯑꯁꯤꯒꯤ ꯑꯀꯣꯏꯕꯗ ꯃꯃꯥꯡꯒꯤ ꯃꯇꯝꯗ ꯑꯃꯨꯛꯇꯁꯨ ꯂꯩꯇꯕ, ꯑꯃꯨꯛꯇꯁꯨ ꯁꯥꯊꯨꯈꯤꯗꯕ ꯈꯣꯌꯨꯝ ꯂꯥꯏ ꯀꯌꯥꯗꯤ ꯃꯊꯤ ꯐꯣꯡꯕ ꯍꯧꯔꯕꯅꯤ꯫ ꯃꯁꯤ ꯄꯨꯝꯅꯃꯛ ꯃꯈꯣꯏꯅ ꯄꯨꯔꯛꯈꯤꯕ ꯁꯦꯟꯖꯦꯡꯒꯤ ꯈꯣꯏꯖꯥꯏ ꯑꯗꯨꯒꯤ ꯃꯇꯦꯡꯗꯒꯤ ꯃꯈꯣꯏ ꯃꯄꯥꯡꯒꯜ ꯀꯟꯈꯠꯂꯛꯂꯤꯕꯅꯤ꯫ ꯈꯣꯌꯨꯝ ꯂꯥꯏ ꯑꯁꯤ ꯃꯐꯝ ꯑꯁꯤꯒꯤ ꯑꯀꯣꯏꯕꯗ ꯀꯨ ꯀꯨ ꯍꯥꯏꯗꯨꯅ ꯀꯧꯔꯕ ꯄꯥꯈꯛ ꯑꯣꯏꯈ꯭ꯔꯦ꯫ ꯃꯇꯝꯗꯤ ꯍꯧꯖꯤꯟꯈꯤ꯫ ꯑꯍꯤꯡ ꯁꯕꯨꯛꯀꯤ ꯃꯇꯝꯗꯤ ꯃꯈꯣꯏ ꯏꯃꯨꯡꯒꯤ ꯃꯤꯑꯣꯏ ꯇꯤꯡꯅ ꯍꯧꯖꯤꯛꯇꯤ ꯂꯣꯏꯅꯃꯛ ꯇꯨꯝꯅꯈ꯭ꯔꯦ꯫ ꯁꯥꯈꯤ ꯑꯗꯣ ꯃꯍꯥꯛ ꯈꯣꯝꯂꯦꯟ ꯃꯪꯂꯥꯟ ꯁꯥꯃꯈꯛ ꯃꯪ꯫ ꯑꯍꯤꯡꯒꯤ ꯃꯇꯝ ꯑꯁꯤꯗ ꯃꯍꯥꯛꯀꯤ ꯂꯩꯈꯤꯗ꯭ꯔꯕꯤ ꯃꯅꯦꯝꯕꯨꯛ ꯑꯣꯏꯅ ꯎꯏ꯫ ꯃꯅꯦꯝꯕꯨꯛ ꯃꯦꯝꯆꯥ ꯑꯗꯣ ꯃꯈꯣꯏꯒꯤ ꯗꯥꯔꯤ ꯃꯄꯥꯜ ꯑꯗꯨꯗ ꯂꯦꯞꯂꯒ ꯃꯈꯨꯠ ꯑꯅꯤꯃꯛꯇꯣ ꯚꯤꯈ꯭ꯌꯥ ꯅꯤꯕꯒꯤ ꯃꯑꯣꯡꯗ ꯇꯤꯡꯈꯠꯂꯒ ꯐꯤꯒꯥꯎ ꯁꯥꯅ ꯅꯤꯔꯤ꯫ ꯑꯗꯨꯒ ꯃꯃꯥꯏ ꯃꯃꯤꯠ ꯑꯗꯣ ꯏꯁꯨꯛ ꯁꯨꯛ ꯇꯥꯏꯐꯦꯠ ꯇꯥꯅ ꯑꯁꯨꯝꯅ, "ꯏꯃꯥꯒꯤ ꯏꯕꯦꯝꯃ, ꯏꯃꯥꯒꯤ ꯏꯕꯨꯡꯉꯣ, ꯅꯈꯣꯏ ꯑꯅꯤꯕꯨ ꯂꯩꯇꯕ꯭ꯔꯥ? ꯃꯇꯝ ꯀꯨꯏꯔꯦ ꯑꯩꯅ ꯗꯥꯔꯤ ꯃꯄꯥꯜ ꯑꯁꯤꯗ ꯏꯌꯥꯁꯤ ꯂꯥꯎꯅ ꯀꯥꯊꯣꯛꯇꯨꯅ ꯀꯔꯤꯒꯨꯝꯕ ꯈꯔꯇ ꯆꯥꯒꯦ ꯍꯥꯏꯗꯨꯅ ꯉꯥꯏꯔꯛꯂꯤꯕꯁꯤ꯫ ꯃꯁꯤ ꯄꯨꯝꯅꯃꯛ ꯅꯈꯣꯏꯅ ꯈꯪꯗꯦꯗꯀꯣ꯫ ꯏꯃꯥꯒꯤ ꯆꯥꯛ ꯁꯔꯨꯛ ꯇꯝꯗꯕ꯭ꯔꯥ ꯅꯈꯣꯏ? ꯑꯩꯒꯤ ꯆꯥꯛ ꯁꯔꯨꯛ ꯄꯨꯔꯛꯑꯣ, ꯑꯩꯒꯤ ꯆꯥꯛ ꯁꯔꯨꯛ ꯄꯤꯔꯛꯑꯣ꯫ ꯅꯣꯡꯃꯇ ꯏꯃꯥꯒꯤꯅꯤ ꯏꯄꯥꯒꯤꯅꯤ ꯍꯥꯏꯗꯨꯅ ꯆꯥꯛ ꯆꯗꯨꯝ ꯐꯥꯎꯕ ꯁꯨꯃꯥꯡ ꯃꯇꯣꯜꯗ ꯑꯃꯗꯤ ꯊꯣꯡꯒꯥꯜꯗ ꯐꯥꯎꯕ ꯀꯠꯊꯣꯛꯄꯤꯗꯦꯗꯀꯣ꯫" ꯑꯁꯤ ꯍꯥꯏꯔꯒ ꯁꯤꯈ꯭ꯔꯕꯤ ꯃꯅꯦꯝꯕꯨꯛꯀꯤ ꯊꯋꯥꯏ ꯃꯤꯔꯦꯜꯗꯨꯅ ꯐꯤꯒꯥꯎ ꯁꯥꯅ ꯃꯌꯥ ꯀꯥꯊꯣꯛꯂꯒ ꯖꯨꯔꯤ ꯃꯈꯥꯗꯨꯗ ꯂꯦꯞꯄꯒ ꯀꯧꯔꯛꯂꯝꯃꯤ꯫ ꯏꯃꯨꯡ ꯑꯗꯣꯝꯗꯒꯤ ꯁꯥꯈꯤ ꯑꯗꯨꯝ ꯃꯃꯪꯅꯤ ꯍꯥꯏꯕ ꯈꯪꯗꯈꯩ ꯄꯔꯞ ꯄꯔꯞ ꯆꯦꯟꯊꯣꯔꯛꯏ꯫ ꯃꯅꯦꯝꯕꯣꯛꯀꯤ ꯁꯤꯈ꯭ꯔꯕ ꯊꯋꯥꯏ ꯃꯤꯔꯦꯜꯗꯨ ꯎꯕ ꯀꯥꯟꯗ ꯃꯍꯥꯛ ꯇꯨꯗꯤ ꯁꯨꯡꯕꯅꯤ꯫ "ꯑꯦ, ꯏꯃꯥ, ꯏꯃꯥꯗꯤ ꯎꯗꯕ ꯀꯨꯏꯔꯦ ꯏꯃꯥ, ꯆꯪꯕꯤꯔꯛꯑꯣ꯫ ꯀꯔꯤꯒꯤ ꯏꯃꯥꯒꯤ ꯆꯥꯛ ꯈꯥꯛꯇꯅꯤꯒꯦ? ꯑꯩꯅ ꯍꯧꯖꯤꯛ ꯆꯥꯛ ꯑꯁꯦ ꯐꯣꯡ ꯐꯣꯡ ꯁꯥꯅ ꯂꯣꯏꯔꯒ ꯂꯩꯔꯕꯅꯤ꯫ ꯏꯃꯥ, ꯆꯥꯛ ꯆꯥꯕꯤꯔꯣ ꯂꯥꯛꯑꯣ꯫ ꯅꯆꯥꯕꯨ ꯅꯍꯥꯟ ꯃꯈꯩ ꯆꯥꯛ ꯊꯥꯗꯣꯛꯇꯦ ꯍꯥꯏꯗꯨꯅ ꯋꯥꯔꯧꯕꯤꯒꯅꯨꯀꯣ ꯏꯃꯥ꯫" ꯑꯍꯜꯒꯤ ꯃꯇꯝ ꯑꯣꯏꯔꯕ ꯃꯃꯥꯒꯤ ꯁꯛꯇꯝ ꯂꯥꯡꯂꯤꯕ ꯊꯋꯥꯏ ꯃꯤꯔꯦꯜꯗꯨꯅ, "ꯏꯕꯦꯝꯃ, ꯍꯥꯏꯍꯩꯗꯦꯅꯦꯍꯦ꯫ ꯏꯃꯥ ꯌꯨꯝ ꯑꯁꯤꯒꯤ ꯗꯥꯔꯤ ꯑꯁꯤꯗꯒꯤ ꯀꯥꯈꯠꯄ ꯌꯥꯗꯦ꯫ ꯏꯃꯥꯅ ꯀꯨꯏꯔꯕꯅꯤ ꯑꯩꯒꯤ ꯐꯤꯔꯣꯏ ꯑꯗꯨ ꯂꯣꯏꯈ꯭ꯔꯕ ꯀꯥꯟꯗ ꯆꯥꯛ ꯆꯗꯨꯝ ꯑꯃꯠꯇꯗ ꯆꯥꯔꯕꯁꯨ ꯆꯥꯒꯦ ꯍꯥꯏꯗꯨꯅ ꯖꯨꯔꯤ ꯃꯈꯥ ꯈꯣꯡꯗꯥꯐꯝꯁꯤꯗ ꯌꯥꯁꯦ ꯀꯥꯊꯣꯛꯂꯒ ꯉꯥꯏꯕꯅꯤ꯫ ꯑꯗꯨꯕꯨ ꯅꯈꯣꯏ ꯑꯅꯤꯅ ꯀꯔꯤꯁꯨ ꯑꯩꯒꯤꯗꯃꯛ ꯇꯝꯕꯤꯔꯛꯇꯦ꯫ ꯅꯄꯥꯕꯨꯡ ꯑꯗꯨꯅ ꯁꯨꯃꯥꯡ ꯃꯇꯣꯜ ꯑꯁꯤꯗ ꯌꯦꯡꯉꯨ, ꯈꯣꯡꯒ꯭ꯔꯥꯏ ꯆꯟꯅ ꯑꯌꯣꯟ ꯑꯍꯦ ꯆꯜꯂꯒ ꯂꯩꯔꯤꯕꯁꯤ, ꯃꯁꯤꯕꯨ ꯌꯦꯡꯕ ꯉꯝꯂꯤꯕ꯭ꯔꯥ ꯍꯥꯏ ꯋꯥꯅꯤꯗ꯫ ꯀꯥꯟꯅꯗꯦ, ꯀꯥꯟꯅꯗꯦ, ꯆꯠꯂꯣ꯫ ꯆꯥꯛꯇꯣ ꯄꯨꯊꯣꯔꯛꯎ, ꯑꯩ ꯋꯥ ꯃꯈꯥ ꯇꯥꯅꯤꯡꯗꯦ꯫" ꯑꯁꯤ ꯍꯥꯏ ꯁꯥꯈꯤ ꯑꯗꯨꯁꯨ ꯏꯃꯨꯡ ꯑꯗꯣꯝꯗ ꯆꯪꯉꯛꯏ꯫ ꯆꯥꯛꯈꯨꯝ ꯑꯗꯣꯝꯗꯒꯤ ꯆꯥꯛ ꯑꯗꯨ ꯂꯧꯔꯒ ꯄꯨꯊꯣꯔꯛꯄ ꯀꯥꯟꯗꯗꯤ ꯃꯅꯦꯝꯕꯣꯛ ꯑꯗꯨꯗꯤ ꯂꯩꯔꯝꯗ꯭ꯔꯦ꯫ ꯃꯀꯨꯕꯣꯛꯀ ꯃꯅꯦꯝꯕꯣꯛ ꯑꯗꯨ ꯃꯈꯨꯠ ꯁꯝꯅꯔꯒ ꯁꯨꯃꯥꯡ ꯃꯇꯣꯜ ꯑꯗꯨꯗ ꯃꯃꯥꯏꯗꯨ ꯅꯣꯡꯄꯣꯛ ꯑꯣꯜꯂꯒ ꯌꯨꯝ ꯑꯗꯣꯝꯗ ꯃꯊꯨꯟ ꯑꯣꯟꯁꯤꯜꯂꯒ ꯂꯦꯞꯄꯒ ꯂꯩꯔꯝꯂꯤꯕꯗꯨ ꯎꯔꯦ꯫ ꯃꯗꯨ ꯎꯕꯗ ꯁꯥꯈꯤ ꯇꯣꯛꯈ꯭ꯌꯥꯎ ꯆꯣꯡꯏ꯫ "ꯏꯃꯥ!" ꯍꯥꯏꯔꯒ ꯒꯥꯔꯤꯒꯤ ꯈꯣꯡ ꯑꯗꯨ ꯍꯦꯛ ꯇꯥꯊꯕꯒ ꯀꯅꯥꯒꯨꯝꯕ ꯑꯃꯅ ꯃꯍꯥꯛꯀꯤ ꯈꯨꯗꯥꯡ ꯑꯁꯤ ꯇꯥꯞ ꯂꯥꯎꯅ ꯄꯥꯏꯔꯒ ꯁꯨꯃꯥꯡ ꯃꯇꯣꯜ ꯑꯗꯨꯝ ꯁꯣꯔꯣ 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 ꯆꯤꯡꯈꯤꯕꯅꯤ꯫ ꯈꯨꯗꯛ ꯑꯁꯤꯗ ꯃꯍꯥꯛ ꯑꯗꯨ ꯃꯤꯀꯞ ꯈꯪꯊꯣꯛ ꯊꯣꯔꯛꯏ, ꯐꯨꯛ ꯂꯥꯎꯅ ꯍꯧꯒꯠꯂꯛꯏ꯫ ꯃꯤꯀꯞ ꯊꯣꯔꯛꯄꯗ ꯃꯍꯥꯛꯀꯤ ꯃꯄꯨꯔꯣꯏꯕ ꯇꯦꯝꯕꯅ ꯃꯍꯥꯛꯀꯤ ꯈꯨꯗꯥꯡꯗ ꯄꯥꯏꯔꯒ ꯃꯈꯨꯠ ꯑꯗꯨ ꯅꯣꯝꯃꯒ ꯍꯧꯗꯣꯛꯂꯒ ꯂꯩꯔꯝꯃꯤ꯫ "ꯅꯨꯄꯤ, ꯀꯔꯤꯅꯣ ꯅꯪꯅ ꯇꯧꯔꯤꯕꯁꯤꯕꯣ? ꯏꯃꯥ, ꯏꯃꯥ ꯍꯥꯏꯗꯨꯅ ꯂꯥꯎꯔꯤꯕꯗꯨꯕꯨ ꯀꯔꯤꯅꯣ? ꯃꯪꯒ ꯅꯨꯡꯉꯥꯏꯇꯕ ꯃꯪꯂꯕ꯭ꯔꯥ ꯍꯥꯏꯕꯅꯤꯗ ꯅꯪꯕꯨ꯫ ꯁꯦ, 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 ꯏꯔꯦꯟꯖꯅ ꯄꯣꯊꯥꯔꯣ꯫ ꯇꯨꯝꯕꯗ ꯃꯪꯗꯣ ꯅꯨꯡꯉꯥꯏꯇ꯭ꯔꯕꯗꯤ ꯃꯣꯟ ꯑꯗꯨ ꯃꯊꯛ ꯃꯈꯥ ꯑꯣꯟꯊꯣꯛꯑꯒ ꯍꯤꯞꯄꯨꯁꯤ꯫ ꯀꯔꯤꯁꯨ ꯇꯧꯔꯣꯏ꯫ ꯑꯁ, ꯅꯪ ꯑꯃꯀꯣ ꯂꯥꯡꯂꯕ ꯑꯣꯟꯊꯣꯛꯅ ꯋꯥꯒꯗꯧꯔꯤ꯫ ꯅꯆꯥꯅꯨꯄꯤ ꯑꯁꯤꯅꯒ ꯃꯔꯣꯜ ꯑꯃ ꯑꯍꯤꯡꯗ ꯆꯣꯔꯟ ꯐꯔꯟ ꯄꯨꯡꯂꯣꯟꯗ ꯂꯣꯟꯕꯅꯤ꯫ ꯏꯗꯨ ꯅꯤꯡꯊꯧ, ꯏꯗꯨ ꯅꯤꯡꯊꯧ, ꯅꯪ ꯀꯥꯆꯤꯜ ꯑꯗꯣꯝꯗ ꯆꯪꯈꯤꯅꯨ ꯍꯥꯏꯔ ꯄꯪꯉꯥꯡꯗ ꯉꯥꯡꯉꯤ꯫ ꯑꯁ, ꯑꯩꯁꯦ ꯅꯨꯡꯉꯥꯏꯅ ꯇꯨꯝꯖꯔꯝꯃꯤ꯫ ꯅꯃꯥ ꯅꯆꯥꯒꯤ ꯁꯞꯇ꯭ꯔꯁꯤꯗ ꯍꯧꯒꯠꯂꯛꯂꯕꯅꯤ꯫" ꯁꯥꯈꯤꯅ, "ꯏꯄꯥ, ꯑꯁ, ꯑꯩꯗꯤ ꯑꯣꯟꯊꯣꯛꯄ ꯃꯪꯂꯥꯟ ꯆꯥꯃꯈꯛ ꯃꯪꯂꯨꯔꯦꯗꯅ꯫ ꯂꯩꯈꯤꯗ꯭ꯔꯕꯤ ꯏꯅꯦꯝ ꯑꯃꯗꯤ ꯏꯀꯨꯒꯤ ꯊꯋꯥꯏ ꯃꯤꯔꯦꯜꯗꯨ ꯂꯥꯛꯂꯒ ꯆꯥꯛ ꯆꯗꯨꯝ ꯑꯃꯗ ꯐꯥꯎꯕ ꯀꯠꯊꯣꯛꯄꯤꯔꯛꯇꯦ ꯍꯥꯏꯗꯨꯅ ꯋꯥꯔꯧꯅ ꯍꯥꯏꯔꯝꯃꯤ꯫ ꯃꯇꯝ ꯄꯨꯝꯕꯗ ꯏꯃꯥꯒꯤ ꯊꯋꯥꯏ ꯃꯤꯔꯦꯜꯗꯨꯅ ꯌꯨꯔꯤ ꯃꯈꯥꯒꯤ ꯈꯣꯡꯗꯥꯐꯝꯁꯤꯗ ꯃꯌꯥ ꯂꯥꯎꯅ ꯀꯥꯊꯣꯛꯂꯒ ꯀꯔꯤꯒꯨꯝꯕ ꯈꯔꯇꯕꯨ ꯆꯥꯕ ꯐꯪꯂꯕꯗꯤ ꯍꯥꯏꯗꯨꯅ ꯉꯥꯏꯔꯒ ꯂꯩ ꯍꯥꯏꯅꯤ ꯅꯪꯕꯣ꯫ ꯑꯁ, ꯅꯍꯥꯟ ꯃꯈꯩ ꯆꯍꯤ ꯑꯁꯨꯛ ꯀꯨꯏꯅ ꯎꯔꯨꯗ꯭ꯔꯕꯁꯤ ꯉꯁꯤ ꯅꯍꯧꯅꯅ ꯎꯔꯛꯂꯤꯕꯁꯤꯕꯨ ꯀꯔꯤꯕꯨ ꯇꯧꯔꯕꯖꯥꯠꯅꯣ? ꯍꯤꯡꯒꯣꯜ ꯑꯁꯤꯒꯤ ꯑꯀꯣꯏꯕꯗ ꯍꯟꯗꯛ ꯍꯣꯡꯂꯛꯂꯤꯕ ꯑꯀꯤꯕ ꯐꯪꯂꯕ ꯀꯌꯥ ꯊꯦꯡꯅꯔꯤꯕꯁꯤꯒ ꯑꯩꯗꯤ ꯌꯨꯝꯒꯤ ꯃꯈꯥꯗꯒ ꯂꯩꯕꯨ ꯂꯩꯅꯤꯡꯗ꯭ꯔꯦꯗ꯫" ꯇꯦꯝꯕꯅ, "ꯍꯩ ꯍꯩꯗꯤꯅꯦ ꯅꯨꯄꯤ ꯅꯪꯕꯣ꯫ ꯑꯁꯤꯕ ꯍꯥꯏꯕꯁꯤꯗꯤ ꯅꯣꯡ ꯐꯥꯗꯣꯛ ꯃꯪꯂꯥꯟ ꯆꯥꯗꯒ ꯎꯕ ꯍꯥꯏꯕꯁꯤ ꯍꯧꯅꯁꯥꯅꯤ꯫ ꯃꯗꯨꯒꯤ ꯃꯍꯨꯠꯄꯨꯗꯤ ꯁꯦ, ꯏꯔꯦꯟꯖꯅ ꯇꯨꯝꯊꯔꯣ꯫ ꯍꯌꯦꯡꯗꯤ ꯑꯌꯨꯛ ꯉꯟꯇꯥ ꯑꯉꯟꯕꯗ ꯑꯩꯈꯣꯏꯒꯤ ꯄ꯭ꯔꯣꯒ꯭ꯔꯥꯝ ꯑꯗꯨ ꯀꯥꯏꯗꯅꯕꯒꯤꯗꯃꯛꯇ ꯆꯠꯀꯗꯧꯔꯤꯕꯅꯤ꯫ ꯁꯦ, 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 ꯄꯣꯊꯥꯔꯣꯁꯦ, ꯄꯣꯊꯥꯔꯣꯁꯦ꯫ ꯍꯌꯦꯡꯗꯤꯅꯦ, ꯁꯦꯟꯐꯝ ꯆꯥꯎꯅ ꯂꯩꯔꯤꯕꯅꯤꯀꯣ, ꯂꯨꯄꯥ 20,000꯫ ꯂꯨꯄꯥ 20,000ꯅꯤꯀꯣ꯫